ꯃꯌꯥꯝ ꯄꯨꯝꯅꯃꯛꯄꯨ ꯇꯔꯥꯝ ꯅꯣꯛꯆꯔꯤ ꯇꯨꯝꯂꯤꯉꯩꯗ ꯊꯦꯡꯅꯕ ꯈꯨꯗꯣꯡꯆꯥꯗꯕ ꯁ꯭ꯂꯤꯞ ꯄꯦꯔꯥꯂꯥꯏꯁꯤꯁ ꯍꯥꯏꯕꯁꯤꯒꯤ ꯃꯇꯥꯡꯗ ꯄꯥꯎꯗꯝ ꯑꯃꯇꯪ ꯇꯥꯃꯤꯟꯅꯁꯤ ꯃꯤꯑꯣꯏꯕꯅ ꯇꯨꯝꯊꯈ꯭ꯔꯕ ꯃꯇꯨꯡ ꯅꯠꯇ꯭ꯔꯒ ꯃꯤꯀꯞ ꯊꯣꯔꯛꯄꯗ ꯍꯛꯆꯥꯡ ꯂꯦꯡꯕ ꯑꯃꯁꯨꯡ ꯋꯥ ꯉꯥꯡꯕ ꯉꯝꯗꯕꯒꯤ ꯊꯧꯑꯣꯡꯕꯨ ꯁ꯭ꯂꯤꯞ ꯄꯦꯔꯥꯂꯥꯏꯁꯤꯁ ꯍꯥꯏꯅ ꯈꯪꯅꯩ ꯈꯨꯗꯣꯡꯆꯥꯗꯕꯁꯤ ꯃꯥꯌꯣꯛꯅꯔꯤꯉꯩ ꯃꯅꯨꯡꯗ ꯇꯥꯍꯩꯗꯕ ꯈꯣꯟꯖꯦꯜ ꯇꯥꯕ ꯅꯠꯇ꯭ꯔꯒ ꯎꯍꯩꯗꯕ ꯁꯛꯇꯝ ꯎꯔꯛꯄꯒꯤ ꯑꯀꯤꯕ ꯐꯥꯎꯔꯛꯏ ꯀꯅꯥꯒꯨꯝꯕ ꯃꯤꯑꯣꯏ ꯈꯔꯅ ꯍꯟꯖꯤꯟ ꯍꯟꯖꯤꯟ ꯈꯨꯗꯣꯡꯆꯥꯗꯕꯁꯤ ꯃꯥꯌꯣꯛꯅꯔꯛꯄ ꯌꯥꯎꯏ ꯑꯌꯥꯝꯕ ꯃꯇꯝꯗ ꯇꯨꯝꯕ ꯋꯥꯠꯄ ꯃꯤꯑꯣꯏ ꯁꯥꯏꯀꯣꯂꯣꯖꯤꯀꯦꯜ ꯁ꯭ꯇ꯭ꯔꯦꯁ ꯅꯠꯇ꯭ꯔꯒ ꯇꯨꯝꯕ ꯌꯥꯍꯧꯗꯕꯒꯤ ꯃꯇꯝ ꯅꯥꯏꯗꯕ ꯃꯤꯑꯣꯏꯁꯤꯡꯅ ꯈꯨꯗꯣꯡꯆꯥꯗꯕꯁꯤ ꯃꯥꯌꯣꯛꯅꯩ ꯔꯦꯄꯤꯗ ꯑꯥꯏ ꯃꯨꯚꯃꯦꯟꯠ REM ꯗ ꯑꯁꯣꯏꯕ ꯂꯩꯕꯗꯒꯤ ꯐꯤꯚꯝ ꯑꯁꯤ ꯑꯣꯏꯍꯜꯂꯛꯄꯅꯤ ꯍꯥꯏꯅ ꯊꯥꯖꯅꯔꯤ ꯃꯤꯑꯣꯏꯕꯅ ꯍꯦꯛ ꯇꯨꯝꯊꯈ꯭ꯔꯕ ꯃꯇꯨꯡꯗ ꯃꯪꯕ ꯍꯧꯒꯠꯂꯛꯄꯒꯤ ꯇꯥꯟꯐꯝ ꯑꯗꯨꯕꯨ REM ꯍꯥꯏꯅ ꯈꯪꯅꯩ ꯁ꯭ꯂꯤꯞ ꯄꯦꯔꯥꯂꯥꯏꯁꯤꯁꯀꯤ ꯃꯔꯝꯅ ꯃꯄꯨꯡ ꯐꯥꯅ ꯊꯤꯖꯤꯟꯕ ꯍꯣꯠꯅꯔꯤꯕ ꯃꯔꯝꯅ ꯆꯞ ꯆꯥꯕ ꯐꯅꯕꯒꯤ ꯄꯥꯝꯕꯩ ꯄꯨꯊꯣꯛꯄ ꯉꯝꯗ꯭ꯔꯤ ꯑꯗꯨꯃꯅꯃꯛ ꯁ꯭ꯂꯤꯞ ꯍꯥꯏꯖꯤꯟ ꯀꯣꯒꯅꯤꯇꯤꯚ ꯕꯤꯍꯦꯚꯤꯌꯔꯦꯜ ꯑꯦꯟꯇꯤꯗꯤꯄ꯭ꯔꯦꯁꯦꯟꯒꯤ ꯃꯇꯦꯡꯅ ꯈꯨꯗꯣꯡꯆꯥꯗꯕꯁꯤ ꯀꯣꯛꯍꯟꯅꯕ ꯍꯣꯠꯅꯔꯤ ꯑꯄꯨꯟꯕ ꯃꯤꯁꯤꯡꯒꯤ ꯆꯥꯗ 5ꯗꯒꯤꯅ ꯆꯥꯗ 50 ꯐꯥꯎꯕ ꯄꯨꯟꯁꯤꯒꯤ ꯇꯥꯡꯀꯛ ꯑꯃ ꯅꯠꯇ꯭ꯔꯒ ꯑꯃꯗ ꯁ꯭ꯂꯤꯞ ꯄꯦꯔꯥꯂꯥꯏꯁꯤꯁꯀꯤ ꯈꯨꯗꯣꯡꯆꯥꯗꯕ ꯃꯥꯌꯣꯛꯅꯩ ꯃꯤꯑꯣꯏ ꯆꯥꯗ 5ꯔꯣꯝꯗꯤ ꯌꯥꯝꯅ ꯇꯣꯏꯅ ꯑꯌꯥꯝꯕ ꯃꯇꯝꯗ ꯈꯨꯗꯣꯡꯆꯥꯗꯕꯁꯤ ꯃꯥꯌꯣꯛꯅꯩ ꯍꯥꯏꯔꯤ ꯁ꯭ꯂꯤꯞ ꯄꯦꯔꯥꯂꯥꯏꯁꯤꯁꯇ ꯌꯨꯝꯐꯝ ꯑꯣꯏꯔꯒ ꯑꯇꯣꯞꯄ ꯄ꯭ꯂꯥꯅꯦꯠꯇꯒꯤ ꯂꯥꯛꯄ ꯁꯛꯈꯪꯗꯕꯁꯤꯡꯅ ꯃꯤ ꯐꯥꯕ ꯑꯃꯁꯨꯡ ꯑꯇꯩ ꯑꯀꯤꯕꯒꯤ ꯃꯁꯛ ꯐꯪꯂꯕ ꯊꯧꯗꯣꯛ ꯋꯥꯊꯣꯛ ꯀꯌꯥꯒꯤ ꯋꯥꯔꯤ ꯂꯥꯏꯔꯤꯛꯁꯤꯡ ꯄꯨꯊꯣꯔꯛꯈꯤ ꯐꯤꯂꯝ ꯑꯣꯏꯅ ꯄꯨꯊꯣꯔꯛꯄꯁꯨ ꯌꯥꯎꯔꯤ ꯁ꯭ꯂꯤꯞ ꯄꯦꯔꯥꯂꯥꯏꯁꯤꯁꯀꯤ ꯃꯄꯨꯡ ꯑꯣꯏꯕ ꯁꯛꯇꯝꯗꯤ ꯇꯨꯝꯊꯔꯨꯕꯗꯒꯤ ꯃꯤꯀꯞ ꯊꯣꯔꯛꯇꯨꯅ ꯋꯥꯈꯜ ꯐꯖꯅ ꯇꯥꯔꯕꯁꯨ ꯂꯦꯡꯕ ꯉꯝꯗꯕ ꯑꯀꯤꯕ ꯁꯛꯇꯝꯁꯤꯡ ꯃꯤꯠꯃꯥꯡꯗ ꯎꯕ ꯑꯀꯤ ꯇꯨꯖꯨꯡꯕ ꯈꯣꯟꯖꯦꯜ ꯀꯌꯥ ꯇꯥꯕ ꯑꯃꯁꯨꯡ ꯏꯅꯛ ꯅꯛꯅ ꯃꯤꯑꯣꯏ ꯀꯌꯥ ꯋꯥꯔꯤ ꯁꯥꯟꯅꯕꯒꯤ ꯁꯣꯟꯊꯥꯅꯕ ꯃꯈꯣꯜ ꯇꯥꯕ ꯑꯁꯤꯅꯆꯤꯡꯕꯅꯤ ꯃꯤꯠꯇ ꯃꯁꯦꯟ ꯃꯔꯥꯡ ꯎꯔꯛꯇꯨꯅ ꯑꯀꯤꯕꯒꯤ ꯃꯁꯛ ꯐꯪꯂꯕ ꯃꯤꯑꯣꯏ ꯑꯃꯅ ꯍꯛꯆꯥꯡꯗ ꯅꯝꯊꯔꯛꯄ ꯃꯃꯤ ꯁꯥꯃꯤ ꯑꯣꯏꯅ ꯀꯥ ꯃꯅꯨꯡꯗ ꯀꯅꯥꯒꯨꯝꯕ ꯆꯪꯂꯛꯄ ꯑꯃꯁꯨꯡ ꯊꯣꯡꯅꯥꯎ ꯃꯄꯥꯗ ꯀꯅꯥꯒꯨꯝꯕ ꯑꯃ ꯂꯦꯞꯇꯨꯅ ꯂꯩꯕꯒꯨꯝ ꯎꯍꯟꯕꯁꯨ ꯌꯥꯎꯏ ꯍꯤꯔꯝ ꯑꯁꯤꯗ ꯇꯣꯉꯥꯟ ꯇꯣꯉꯥꯟꯕ ꯁ꯭ꯇꯗꯤ ꯀꯌꯥ ꯆꯠꯊꯔꯕꯁꯨ ꯍꯧꯖꯤꯛ ꯐꯥꯎꯕꯒꯤ ꯑꯣꯏꯅꯗꯤ ꯁ꯭ꯂꯤꯞ ꯄꯦꯔꯥꯂꯥꯏꯁꯤꯁ ꯑꯣꯏꯍꯜꯂꯛꯄꯒꯤ ꯆꯞ ꯆꯥꯕ ꯃꯔꯝ ꯄꯨꯊꯣꯛꯄ ꯉꯝꯗ꯭ꯔꯤ ꯁ꯭ꯂꯤꯞ ꯄꯦꯔꯥꯂꯥꯏꯁꯤꯁ ꯍꯥꯏꯕꯁꯤꯒ ꯇꯣꯉꯥꯟ ꯇꯣꯉꯥꯟꯕ ꯃꯈꯜꯒꯤ ꯈꯟꯕꯗꯒꯤ ꯍꯧꯔꯒ ꯍꯛꯆꯥꯡꯒꯤ ꯁꯔꯨꯛ ꯄꯨꯝꯅꯃꯛ ꯏꯇꯥꯎ ꯇꯥꯎꯈꯠꯄ ꯄꯥꯏꯕꯒꯨꯝ ꯐꯥꯎꯍꯜꯂꯛꯄ ꯌꯥꯏ ꯍꯤꯔꯝ ꯑꯁꯤꯒꯤ ꯃꯇꯥꯡꯗ ꯇꯣꯉꯥꯟ ꯇꯣꯉꯥꯟꯕ ꯊꯤꯑꯣꯔꯤ ꯀꯌꯥ ꯄꯨꯊꯣꯛꯅꯔꯕꯁꯨ ꯆꯞ ꯆꯥꯕ ꯈꯨꯗꯝ ꯆꯥꯡꯗꯝ ꯄꯨꯊꯣꯛꯄ ꯉꯝꯗ꯭ꯔꯤ ꯅꯥꯔꯀꯣꯂꯤꯞꯁꯤ ꯑꯃꯁꯨꯡ ꯍꯥꯏꯄꯣꯀꯦꯂꯦꯃꯤꯌꯥꯅꯆꯤꯡꯕ ꯍꯛꯆꯥꯡꯒꯤ ꯑꯁꯣꯏꯕꯁꯤꯡꯅ ꯃꯔꯝ ꯑꯣꯏꯔꯒ ꯁ꯭ꯂꯤꯞ ꯄꯦꯔꯥꯂꯥꯏꯁꯤꯁ ꯑꯣꯏꯍꯜꯂꯛꯄ ꯌꯥꯏ ꯍꯥꯏꯔꯤꯕ ꯃꯔꯝꯁꯤꯡ ꯑꯁꯤꯒ ꯃꯔꯤ ꯂꯩꯅꯗꯕ ꯃꯑꯣꯡꯗ ꯑꯣꯏꯔꯛꯄ ꯁ꯭ꯂꯤꯞ ꯄꯦꯔꯥꯂꯥꯏꯁꯤꯁꯄꯨ ꯑꯥꯏꯁꯣꯂꯦꯇꯦꯗ ꯁ꯭ꯂꯤꯞ ꯄꯦꯔꯥꯂꯥꯏꯁꯤꯁ ISP ꯀꯧꯏ ꯌꯥꯝꯅ ꯇꯣꯏꯅ ISP ꯇꯧꯔꯛꯇꯨꯅ ꯄꯨꯟꯁꯤ ꯃꯍꯤꯡꯗ ꯑꯀꯥꯏꯕ ꯊꯣꯛꯍꯜꯂꯛꯂꯕꯗꯤ ꯃꯗꯨꯕꯨ ꯔꯤꯀꯔꯦꯟꯠ ꯑꯥꯏꯁꯣꯂꯦꯇꯦꯗ ꯁ꯭ꯂꯤꯞ ꯄꯦꯔꯥꯂꯥꯏꯁꯤꯁ RISP ꯍꯥꯏꯅ ꯈꯪꯅꯩ ꯃꯈꯜ ꯑꯃꯕꯨ ꯑꯣꯏꯔꯕꯁꯨ ꯁ꯭ꯂꯤꯞ ꯄꯦꯔꯥꯂꯥꯏꯁꯤꯁ ꯍꯥꯏꯕꯁꯤ ꯀꯅꯥꯒꯨꯝꯕ ꯈꯔꯅ ꯈꯨꯗꯣꯡꯆꯥꯗꯕ ꯑꯁꯤ ꯃꯇꯝ ꯈꯔ ꯁꯥꯡꯊꯅ ꯃꯥꯌꯣꯛꯅꯕꯁꯨ ꯌꯥꯎꯏ ꯑꯗꯨꯃꯅꯃꯛ ꯔꯤꯀꯔꯦꯟꯠ ꯑꯥꯏꯁꯣꯂꯦꯇꯦꯗ ꯁ꯭ꯂꯤꯞ ꯄꯦꯔꯥꯂꯥꯏꯁꯤꯁ RISPꯗꯤ ꯃꯤꯀꯞ ꯊꯣꯔꯛꯂꯕ ꯃꯇꯨꯡꯗ ꯍꯦꯛ ꯇꯨꯝꯊꯒꯦ ꯇꯧꯕꯒ ꯍꯟꯖꯤꯟ ꯍꯟꯖꯤꯟ ꯑꯗꯨꯃꯛ ꯃꯥꯌꯣꯛꯅꯕ ꯌꯥꯏ ꯇꯣꯉꯥꯟ ꯇꯣꯉꯥꯟꯕ ꯃꯔꯝ ꯀꯌꯥꯃꯔꯨꯝꯅ ꯈꯨꯗꯣꯡꯆꯥꯗꯕꯁꯤ ꯑꯣꯏꯍꯜꯂꯛꯄꯅꯤ ꯃꯔꯝ ꯈꯔꯗꯪ ꯄꯜꯂꯕꯗ ꯏꯟꯁꯣꯃꯅꯤꯌꯥ ꯇꯨꯝꯕ ꯌꯥꯗꯕ ꯇꯨꯝꯕꯒꯤ ꯆꯥꯡ ꯋꯥꯠꯄ ꯇꯨꯝꯕ ꯑꯃꯁꯨꯡ ꯌꯥꯍꯧꯕꯒꯤ ꯃꯇꯝ ꯅꯥꯏꯗꯕ ꯄꯨꯛꯅꯤꯡ ꯋꯥꯈꯜ ꯆꯔꯥꯡꯅꯕ ꯑꯃꯁꯨꯡ ꯀꯥ ꯍꯦꯟꯅ ꯍꯛꯆꯥꯡ ꯆꯣꯛꯊꯕ ꯑꯁꯤꯅꯆꯤꯡꯕꯅꯤ ꯖꯤꯟꯒꯤ ꯑꯁꯣꯏꯕ ꯑꯃꯁꯨꯡ ꯍꯤꯞꯄꯒꯤ ꯃꯑꯣꯡ ꯃꯇꯧꯅꯁꯨ ꯐꯤꯚꯝ ꯑꯁꯤ ꯑꯣꯏꯍꯜꯂꯛꯄ ꯌꯥꯏ ꯌꯥꯍꯩ ꯊꯤꯔꯕꯗꯤ ꯅꯤꯡꯁꯥ ꯁꯣꯔ ꯍꯣꯟꯕꯒꯤ ꯃꯔꯤꯗ ꯑꯄꯟꯕ ꯄꯤꯕ ꯃꯔꯝꯅ ꯈꯨꯗꯣꯡꯆꯥꯗꯕꯁꯤ ꯑꯣꯏꯍꯜꯂꯛꯄꯅꯤ ꯄꯨꯟꯁꯤ ꯃꯍꯤꯡ ꯁꯦꯝꯗꯣꯛꯄꯒ ꯂꯣꯏꯅꯅ ꯇꯨꯝꯕ ꯑꯃꯁꯨꯡ ꯌꯥꯍꯧꯕꯒꯤ ꯃꯇꯝ ꯅꯥꯏꯔꯕꯗꯤ ꯈꯨꯗꯣꯡꯆꯥꯗꯕ ꯑꯁꯤ ꯈꯔ ꯃꯈꯩ ꯀꯣꯛꯍꯟꯕ ꯉꯝꯃꯤ ꯀꯅꯥꯒꯨꯝꯕ ꯃꯤꯑꯣꯏ ꯈꯔꯗꯤ ꯖꯤꯟꯒꯤ ꯑꯁꯣꯏꯕ ꯂꯩꯕꯅ ꯑꯌꯥꯝꯕ ꯃꯇꯝꯗ ꯁ꯭ꯂꯤꯞ ꯄꯦꯔꯥꯂꯥꯏꯁꯤꯁꯀꯤ ꯑꯋꯥꯕ ꯃꯥꯌꯣꯛꯅꯩ ꯍꯥꯏꯔꯤꯕ ꯃꯤꯑꯣꯏꯁꯤꯡ ꯑꯗꯨ ꯅꯤꯡꯊꯤꯅ ꯈꯪ ꯍꯩꯔꯕ ꯁꯥꯏꯀꯣꯂꯣꯖꯤꯁꯠ ꯑꯃꯒꯤ ꯃꯇꯦꯡ ꯂꯧꯒꯗꯕꯅꯤ ꯑꯃꯁꯨꯡ ꯅꯨꯃꯤꯠ ꯈꯨꯗꯤꯡꯒꯤ ꯆꯥꯡ ꯅꯥꯏꯅ ꯃꯦꯗꯤꯇꯦꯁꯟ ꯇꯧꯔꯒ ꯄꯨꯛꯅꯤꯡ ꯋꯥꯈꯜ ꯏꯪꯊꯍꯟꯒꯗꯕꯅꯤ ꯃꯦꯗꯤꯇꯦꯁꯟ ꯔꯤꯂꯦꯛꯁꯦꯁꯟ MR ꯊꯦꯔꯥꯄꯤꯅꯁꯨ ꯈꯨꯗꯣꯡꯆꯥꯗꯕꯁꯤ ꯈꯔ ꯃꯈꯩ ꯀꯣꯛꯍꯟꯕ ꯉꯝꯃꯤ ꯍꯧꯖꯤꯛꯃꯛꯀꯤ ꯑꯣꯏꯅ ꯆꯞ ꯆꯥꯅ ꯐꯍꯟꯕ ꯉꯝꯗ꯭ꯔꯕꯁꯨ ꯇꯣꯉꯥꯟ ꯇꯣꯉꯥꯟꯕ ꯂꯩꯕꯥꯛꯁꯤꯡꯗ ꯌꯥꯝꯅ ꯀꯟꯅ ꯊꯤꯒꯠꯂꯤꯕ ꯃꯔꯝꯅ ꯑꯊꯨꯕ ꯃꯇꯝꯗ ꯄꯥꯝꯕꯩ ꯑꯃ ꯁꯣꯏꯗꯅ ꯄꯨꯊꯣꯔꯛꯂꯒꯅꯤ ꯍꯥꯏꯅ ꯊꯥꯖꯅꯔꯤ ꯑꯔꯣꯏꯕꯗ ꯃꯌꯥꯝ ꯄꯨꯝꯅꯃꯛꯄꯨ ꯊꯥꯒꯠꯆꯔꯤ